ꯃꯌꯥꯝ ꯄꯨꯝꯅꯃꯛꯄꯨ ꯄꯥꯝ ꯁꯟꯗꯦꯒꯤ ꯌꯥꯏꯐ ꯄꯥꯎꯖꯦꯜ ꯄꯤꯖꯔꯤ꯫ ꯉꯁꯤ ꯑꯁꯤ ꯁꯤꯡꯂꯨꯞꯀꯤ ꯃꯔꯨꯑꯣꯏꯕ ꯅꯨꯃꯤꯠ ꯑꯃꯅꯤ, ꯄꯥꯝ ꯁꯟꯗꯦꯅꯤ꯫ ꯄꯥꯝ ꯁꯟꯗꯦ ꯍꯥꯏꯕꯁꯤ ꯃꯩꯇꯩꯔꯣꯟꯗ ꯊꯥꯡꯗꯨꯞꯀꯤ ꯅꯣꯡꯃꯥꯏꯖꯤꯡ ꯍꯥꯏꯕ ꯌꯥꯏ꯫ ꯕꯥꯏꯕꯜꯗ ꯎꯕꯒꯤ ꯃꯇꯨꯡ ꯏꯟꯅ ꯄꯥꯝ ꯍꯥꯏꯕꯁꯤ ꯊꯥꯡꯗꯨꯞ ꯄꯥꯝꯕꯤꯅꯤ꯫ ꯅꯨꯃꯤꯠ ꯑꯁꯤꯗ ꯄ꯭ꯔꯚꯨ ꯖꯤꯁꯨ ꯈ꯭ꯔꯤꯁꯇꯅ ꯃꯇꯤꯛ ꯃꯉꯥꯜꯒ ꯂꯣꯏꯅꯅ ꯖꯦꯔꯨꯁꯥꯂꯦꯝꯗ ꯂꯦꯡꯈꯠꯄꯤꯈꯤꯕꯅꯤ꯫ ꯃꯁꯤꯒꯤ ꯃꯇꯥꯡ ꯑꯁꯤ ꯑꯐꯕ ꯄꯥꯎ ꯂꯥꯏꯔꯤꯛ ꯃꯔꯤꯃꯛꯇ ꯑꯩꯈꯣꯏꯅ ꯎꯕ ꯐꯪꯏ꯫ ꯍꯟꯗꯛꯇꯤ ꯂꯨꯛꯅ ꯂꯦꯡꯕ ꯑꯐꯕ ꯄꯥꯎꯗꯒꯤ ꯇꯥꯃꯤꯟꯅꯁꯤ꯫ ꯏꯁꯣꯔꯒꯤ ꯋꯥꯍꯩ ꯇꯥꯃꯤꯟꯅꯁꯤ꯫ ꯂꯨꯛꯅ ꯂꯦꯡꯕ ꯑꯐꯕ ꯄꯥꯎ ꯄꯟꯗꯨꯞ 19 ꯄꯗ 19 90꯫ ꯑꯃꯍꯦꯛꯁꯨꯡ ꯏꯕꯨꯡꯉꯣꯅ ꯋꯥ ꯑꯁꯤ ꯍꯥꯏꯕ ꯃꯇꯨꯡꯗ ꯖꯦꯔꯨꯁꯥꯂꯦꯝꯗ ꯂꯦꯡꯈꯠꯀꯗꯕꯒꯤ ꯃꯥꯡ ꯊꯥꯔꯝꯃꯤ꯫ ꯑꯁꯨꯝ ꯊꯣꯛꯂꯔꯦ, ꯏꯕꯨꯡꯉꯣꯅ ꯖꯩꯇꯨꯟ ꯀꯧꯕ ꯆꯤꯡꯗ ꯇꯥꯕ ꯕꯦꯠꯐꯒꯦ ꯑꯃꯁꯨꯡ ꯕꯦꯊꯥꯅꯤꯌꯥꯗ ꯅꯛꯁꯤꯜꯂꯛꯄꯗ ꯏꯕꯨꯡꯉꯣꯅ ꯁꯦꯕꯣꯛ ꯑꯅꯤꯗ ꯑꯁꯤ ꯍꯥꯏꯗꯨꯅ ꯊꯥꯈꯤꯔꯝꯃꯤ: ꯅꯈꯣꯏꯒꯤ ꯅꯃꯥꯡꯗ ꯂꯩꯔꯤꯕ ꯈꯨꯜ ꯑꯗꯨꯗ ꯆꯠꯂꯨ꯫ ꯅꯈꯣꯏꯅ ꯃꯗꯨꯗ ꯆꯪꯕꯗ ꯀꯅꯥ ꯑꯃꯠꯇꯅ ꯇꯣꯡꯗ꯭ꯔꯤꯕ ꯂꯣꯂꯥ ꯃꯆꯥ ꯑꯃ ꯄꯨꯟꯗꯨꯅ ꯂꯩꯔꯝꯕ ꯐꯪꯂꯨꯒꯅꯤ꯫ ꯃꯗꯨ ꯊꯣꯛꯇꯨꯅ ꯄꯨꯔꯛꯎ꯫ ꯑꯗꯨꯒ ꯅꯈꯣꯏꯅ ꯃꯁꯤ ꯀꯔꯤꯒꯤꯗꯃꯛ ꯊꯣꯛꯄꯒꯦ ꯍꯥꯏꯗꯨꯅ ꯀꯅꯥꯒꯨꯝꯕꯅ ꯅꯈꯣꯏꯕꯨ ꯍꯪꯂꯕꯗꯤ ꯅꯈꯣꯏꯅ ꯑꯁꯨꯝꯅ ꯍꯥꯏꯌꯨ: ꯄ꯭ꯔꯚꯨ ꯑꯗꯨꯅ ꯃꯁꯤꯕꯨ ꯀꯥꯟꯅꯕ ꯂꯩ꯫ ꯃꯗꯨꯗ ꯊꯥꯈꯤꯕꯁꯤꯡ ꯑꯗꯨꯅ ꯆꯠꯈꯤꯗꯨꯅ ꯏꯕꯨꯡꯉꯣꯅ ꯃꯈꯣꯏꯗ ꯍꯥꯏꯕ ꯑꯗꯨꯒꯨꯝꯅ ꯐꯪꯂꯦ꯫ ꯑꯗꯨꯒ ꯃꯈꯣꯏꯅ ꯂꯣꯂꯥ ꯃꯆꯥ ꯑꯗꯨ ꯊꯣꯛꯂꯤꯉꯩꯗ ꯃꯗꯨꯒꯤ ꯃꯄꯨꯁꯤꯡꯅ ꯃꯈꯣꯏꯗ ꯍꯥꯏ: ꯅꯈꯣꯏꯅ ꯂꯣꯂꯥ ꯃꯆꯥ ꯑꯗꯨ ꯀꯔꯤꯒꯤ ꯊꯣꯛꯂꯤꯕꯒꯦ? ꯃꯗꯨꯗ ꯃꯈꯣꯏꯅ ꯍꯥꯏ: ꯄ꯭ꯔꯚꯨ ꯑꯗꯨꯅ ꯃꯁꯤꯕꯨ ꯀꯥꯟꯅꯕ ꯂꯩ꯫ ꯑꯗꯨꯒ ꯃꯈꯣꯏꯅ ꯃꯗꯨ ꯖꯤꯁꯨꯒꯤ ꯃꯐꯝꯗ ꯆꯤꯡꯂꯛꯂꯒ ꯂꯣꯂꯥ ꯃꯆꯥ ꯑꯗꯨꯒꯤ ꯃꯊꯛꯇ ꯃꯈꯣꯏꯒꯤ ꯐꯤ ꯊꯥꯗꯨꯅ ꯖꯤꯁꯨꯕꯨ ꯇꯣꯡꯍꯜꯂꯦ꯫ ꯑꯃꯁꯨꯡ ꯏꯕꯨꯡꯉꯣꯅ ꯑꯁꯨꯝ ꯂꯦꯡꯂꯛꯂꯤꯉꯩꯗ ꯃꯈꯣꯏꯅ ꯃꯈꯣꯏꯒꯤ ꯐꯤ ꯂꯝꯕꯤꯗ ꯊꯥꯕꯤꯔꯝꯃꯤ꯫ ꯍꯧꯖꯤꯛ ꯏꯕꯨꯡꯉꯣꯅ ꯑꯁꯨꯝ ꯅꯛꯁꯤꯜꯂꯛꯄꯗ ꯖꯩꯇꯨꯟ ꯆꯤꯡꯗꯒꯤ ꯀꯨꯝꯊꯔꯝꯗꯥꯏꯗ ꯁꯦꯕꯣꯛꯁꯤꯡ ꯃꯌꯥꯝ ꯄꯨꯝꯅꯃꯛꯅ ꯎꯈꯤꯕ ꯇꯧꯉꯝꯗꯕ ꯊꯕꯛ ꯄꯨꯝꯅꯃꯛꯀꯤ ꯃꯔꯝꯗ ꯍꯔꯥꯎꯕ ꯑꯃꯁꯨꯡ ꯈꯣꯟꯖꯦꯜ ꯋꯥꯡꯅ ꯏꯁꯣꯔꯕꯨ ꯊꯥꯒꯠꯄ ꯍꯧꯔꯗꯨꯅ ꯍꯥꯏ: ꯄ꯭ꯔꯚꯨꯒꯤ ꯃꯤꯡꯗ ꯂꯦꯡꯕꯤꯔꯛꯂꯤꯕ ꯅꯤꯡꯊꯧ ꯑꯗꯨ ꯌꯥꯏꯐꯕꯅꯤ꯫ ꯁꯔꯒꯗ ꯏꯪꯊꯕ ꯑꯃꯁꯨꯡ ꯈ꯭ꯋꯥꯏꯗꯒꯤ ꯍꯦꯟꯅ ꯋꯥꯡꯕꯗ ꯊꯥꯒꯠꯄ꯫ ꯑꯗꯨꯒ ꯃꯤꯌꯥꯝ ꯑꯗꯨꯗꯒꯤ ꯐꯔꯤꯁꯤꯁꯤꯡ ꯈꯔꯅ ꯏꯕꯨꯡꯉꯣꯗ ꯍꯥꯏ: ꯒꯨꯔꯨ, ꯅꯍꯥꯛꯀꯤ ꯁꯦꯕꯣꯛꯁꯤꯡꯕꯨ ꯋꯥꯔꯛꯎ꯫ ꯃꯗꯨꯗ ꯏꯕꯨꯡꯉꯣꯅ ꯈꯨꯝꯂꯛꯏ: ꯑꯩꯅ ꯅꯈꯣꯏꯗ ꯍꯥꯏꯔꯤꯕꯅꯤ, ꯃꯈꯣꯏ ꯑꯁꯤꯅ ꯇꯨꯃꯤꯟꯅ ꯂꯩꯔꯕꯗꯤ ꯅꯨꯡ ꯃꯈꯩꯅ ꯂꯥꯎꯊꯣꯛꯀꯅꯤ꯫ ꯄꯥꯊꯣꯛꯇꯨꯅ ꯇꯥꯃꯤꯟꯅꯈ꯭ꯔꯕ ꯋꯥꯍꯩ ꯏꯁꯣꯔꯅ ꯑꯩꯈꯣꯏ ꯃꯌꯥꯝꯒꯤꯗꯃꯛ ꯕꯣꯔ ꯄꯤꯅꯕꯤꯕ ꯑꯣꯏꯁꯅꯨ꯫ ꯑꯥꯃꯦꯟ꯫ ꯉꯁꯤꯒꯤ ꯅꯨꯃꯤꯠ ꯑꯁꯤꯗ ꯄ꯭ꯔꯚꯨꯅ ꯃꯁꯤꯕꯨ ꯄꯥꯝꯃꯤ ꯍꯥꯏꯕ ꯍꯤꯔꯝ ꯑꯗꯨꯗ ꯏꯁꯣꯔꯒꯤ ꯋꯥꯍꯩ ꯅꯩꯅꯃꯤꯟꯅꯁꯤ꯫ ꯍꯤꯔꯝ ꯑꯁꯤ ꯄꯣꯏꯟꯠ 4 ꯊꯣꯛꯅ ꯑꯩꯈꯣꯏꯅ ꯌꯦꯡꯃꯤꯟꯅꯒꯅꯤ꯫ ꯑꯍꯥꯟꯕꯗꯗꯤ ꯖꯤꯁꯨꯅ ꯖꯦꯔꯨꯁꯥꯂꯦꯝ ꯇꯥꯟꯅ ꯆꯠꯂꯤ꯫ ꯄ꯭ꯔꯚꯨ ꯌꯤꯁꯨꯅ ꯃꯥꯒꯤ ꯊꯧꯒꯜꯁꯤ ꯒꯂꯤꯜꯗꯒꯤ ꯍꯧꯔꯒ ꯖꯦꯔꯨꯁꯥꯂꯦꯝ ꯇꯝꯅ ꯆꯠꯈꯤꯕꯅꯤ ꯍꯥꯏꯕꯁꯤ ꯑꯍꯥꯟꯕꯒꯤ ꯑꯐꯕ ꯄꯥꯎ ꯂꯥꯏꯔꯤꯛ 3ꯗ ꯃꯥꯊꯤ, ꯃꯥꯔꯛ ꯑꯃꯁꯨꯡ ꯂꯨꯛꯇ ꯑꯩꯈꯣꯏꯅ ꯆꯞ ꯃꯥꯟꯅꯅ ꯎꯕ ꯐꯪꯏ꯫ ꯒꯂꯤꯜꯗꯒꯤ ꯍꯧꯔꯒ ꯖꯦꯔꯨꯁꯥꯂꯦꯝ ꯇꯝꯅ ꯃꯍꯥꯛ ꯂꯥꯛꯈꯤ꯫ ꯁꯃꯥꯔꯤꯌꯥ ꯂꯥꯟꯊꯣꯛꯇꯨꯅ ꯂꯥꯛꯂꯒ ꯖꯦꯔꯤꯀꯣꯗꯒꯤ ꯐꯥꯎꯖꯤꯜꯂꯛꯇꯨꯅ ꯈꯖꯅꯥ ꯊꯧꯕ ꯁꯀꯌꯥꯒꯤ ꯌꯨꯝꯗ ꯊꯨꯡꯈꯤ꯫ ꯇꯂꯦꯟꯒꯤ ꯄꯥꯟꯗꯝ ꯍꯥꯏꯗꯣꯛꯄꯤꯔꯕ ꯃꯇꯨꯡꯗ ꯖꯦꯔꯨꯁꯥꯂꯦꯝꯒꯤꯗꯃꯛ ꯈꯣꯡꯁꯥꯟꯕ ꯍꯧꯈꯤ ꯍꯥꯏꯕ ꯑꯩꯈꯣꯏꯅ ꯎꯕ ꯐꯪꯏ꯫ ꯑꯁꯨꯝꯅ ꯃꯍꯥꯛꯅ ꯖꯦꯔꯨꯁꯥꯂꯦꯝ ꯇꯝꯅ ꯆꯠꯄ ꯑꯁꯤꯗ ꯁꯦꯕꯣꯛ ꯃꯌꯥꯝꯅ ꯃꯥꯒꯤ ꯇꯨꯡ ꯏꯜꯂꯝꯃꯤ꯫ ꯃꯈꯣꯏꯒꯤ ꯃꯔꯛꯇ ꯅꯨꯄꯤꯁꯤꯡꯁꯨ ꯌꯥꯎꯔꯝꯃꯤ꯫ ꯅꯨꯄꯤꯁꯤꯡ ꯑꯁꯤꯒꯤ ꯐꯤꯚꯝ ꯑꯃꯠꯇ ꯃꯥꯟꯅꯗꯦ꯫ ꯈꯔ ꯑꯃꯗꯤ ꯚꯨꯠ ꯆꯪꯕꯗꯒꯤ ꯐꯔꯛꯄꯅꯤ꯫ ꯃꯈꯣꯏꯒꯤ ꯃꯔꯛꯇ ꯖꯤꯁꯨꯅ ꯚꯨꯠ 8 ꯇꯥꯟꯊꯣꯛꯄꯤꯈꯤꯕ ꯃꯒꯗꯂꯤꯅꯤ ꯃꯔꯤꯌꯥꯝꯁꯨ ꯌꯥꯎꯏ꯫ ꯈꯔ ꯑꯃꯗꯤ ꯌꯥꯝꯅ ꯏꯅꯥꯛ ꯈꯨꯟꯕꯅꯤ꯫ ꯍꯦꯔꯣꯗꯀꯤ ꯃꯦꯅꯦꯖꯔ ꯑꯣꯏꯔꯤꯕ ꯀꯨꯁꯥꯒꯤ ꯅꯨꯄꯤ ꯖꯣꯑꯥꯅꯥꯁꯨ ꯌꯥꯎꯏ꯫ ꯃꯈꯣꯏ ꯑꯁꯤꯅ ꯒꯂꯤꯜꯗꯒꯤ ꯖꯤꯁꯨꯒꯤ ꯇꯨꯡ ꯏꯜꯂꯛꯈꯤꯕꯅꯤ꯫ ꯖꯤꯁꯨ ꯑꯃꯁꯨꯡ ꯃꯥꯒꯤ ꯁꯦꯕꯣꯛꯁꯤꯡꯒꯤ ꯆꯥꯅ ꯊꯛꯅꯕ ꯃꯈꯣꯏꯅ ꯊꯧꯔꯥꯡ ꯇꯧꯕꯤꯔꯝꯃꯤ꯫ ꯖꯤꯁꯨꯅ ꯀ꯭ꯔꯣꯁ ꯄꯨꯗꯨꯅ ꯀꯜꯚꯥꯔꯤ ꯇꯝꯅ ꯆꯠꯄ ꯃꯇꯝꯗ ꯊꯕꯥꯛ ꯌꯩꯗꯨꯅ ꯇꯦꯡꯊꯥꯅ ꯑꯣꯏꯗꯨꯅ ꯃꯥꯒꯤ ꯇꯨꯡ ꯏꯟꯈꯤꯕꯁꯤꯡ ꯑꯗꯨ ꯃꯈꯣꯏ ꯑꯁꯤꯅꯤ꯫ ꯅꯤꯄꯥ ꯄꯨꯝꯅꯃꯛ ꯀꯤꯗꯨꯅ ꯆꯦꯟꯈ꯭ꯔꯕꯗꯁꯨ ꯑꯀꯤꯕ ꯆꯤꯡꯅꯕ ꯂꯩꯇꯅ ꯑꯔꯣꯏꯕ ꯄꯨꯡꯖꯥ ꯐꯥꯎꯕ ꯖꯤꯁꯨꯒꯤ ꯅꯥꯛꯇ ꯂꯩꯈꯤꯕꯁꯤꯡ ꯑꯗꯨ ꯃꯈꯣꯏ ꯑꯁꯤꯅꯤ꯫ ꯖꯤꯁꯨꯕꯨ ꯄꯥꯡ ꯇꯤꯡꯕꯤꯕ ꯃꯇꯝꯗꯨꯗ ꯃꯈꯣꯏꯁꯨ ꯃꯥꯒꯤ ꯅꯥꯛꯇ ꯂꯩ꯫
mabu phumbiba matamdasu makhoi Jisugi nakta lei makhoina mai leiduna chenkhide Jisuna sibabu joy tawduna hingatkhiba dusu makhoina ihan hana ukhibani ngasigi numit asidasu Jisuna Jerusalem tana chatkadawri mating mangal galoina Jerusalem da lingsin bigadawri kana kana magi tung ingadawri nipa kana magi tung ingani nupi kana magi tung ingadawri kana na Prabhugi mathau taba sing thorang to bigadawri Jisubu madom tarak chathangadawri bra awa na amasung ot naibana mabu Jerusalem da ngairi haiba Jisuna khangkhibani sebok singnasu kayarak hana chatanaba haikhibani adu mana akiba leitana Jerusalem tana changsinki mapa isorna mangonda sinabiba papi singbu kanbibagi thodang adu mapung phananabagi damakta mahak Jerusalem da chattaba jati mana thingnagadawriba awana amasung ot naiba aduna mabu thingba ngamkhide Jisuna mangtamna changsinki machani pagi igi mapana lingkhat khiba singlub asibu jengsinbibagi thodang adu ngasi isorna aikhoida sinabire magi afabo apau sandoktuna mangliba thawai singbu kanbibagi thodang adu isorna aikhoida sinabire awa ana ot naibana maram oiduna nahana mai leiduna chengadra magi ina kanbikhraba aikhoi asina ninghannagadawribra thawai asengbana chingbiriba aikhoina amuk kikhigadauribra aikhoi Jerusalem tamna chatlaroidra aikhoi Jisugi tung inlaroidra anisubadadi Jaitun chingdagi mi thai Jaitun chingdi Jerusalem gi nongpokta Bethphage amasung Bethania gi manakta leibani Jerusalem jaugadaba kilometer 3 ta ngaire marakta Kidron koba turel macha macheli Jaitun chingdagi asung kumtharaktuna turen macha silala matungda amuk kakhalaga Jerusalem leibani Jaitun di Jehudi singi dharma da jamna maruoiba mafam amani masigi maram jamna lei maram amadi masihana laalaga ching asida thunglagani haina makhoina khalle makhoina khalambagi matungina asengwa masiha Jisuna ngasi Jaitun chingda thunglare adu makhoina losinbadi ngamde lagliba Jisu asi makhoina ngaijariba masiha adumakni haiba makhoina khangba ngamkhide makhoina napal tawbagi maramna amadi taibang pangi matik mangal adu tabu makhoina sa tawbagi maramna makhoi khudi thire napal tawba kananasu Jisubu masak khangba ngamde isorgi matik mangal adu natana taibang panmigi oiba matik mangal tabu khorang jaba mi singna kanbiba mapuba losinjaba ngamde nahakna nolukpaga loinana nahaki Kristan punsi adu lelibra nahakna isorgi oiba matik mangal adubu khorang jaribra natraga taibang panbuga oiba matik mangal asibu nahakna khorang jaribra munna wakhal tawminarasi Jaitun chingdagi Jisuna lola macha lauronaba mi thai Jisugidamak mathau taribasi lola machani sebong mayamgi maraktagi ani khaktang khandoklaga thakhibani ani khaktang khandokpada jawba haibasi jamna laibak phabani jamna harauningaini kana kanagumbadi mi mayam ama leiribasi khandraga aibu khalli haina warauba jabani adubu Jisugi sebok anisidi waraukhide makhoina harau harauna chatkhraga lola macha adu puraga lakhi makhoina lola macha adu purakpagi maramna Jisuna Jerusalemda matik mangal loinana changkhi nangbu khandokpiba matamda nahakna haraugadra natraga waraugadra ahumsubada Jisugi mathau taba pot pinanaba mi lei Jisuna lola macha ama mathau taba matamda pibinaba mi leibagi maramna mahakna matik mangal loinana Jerusalemda changba ngamkhibani aikhoibu paptagi kanbinanabagi damakta thawaina pontha oina pibikhiba Jisuni aikhoigidamakta mana akhakpa leitana pithokpikhi thawai hakchang kathokpikhi nangnadi magidamak kari piri nangna magidamak mathau taba adu piribra ngasi Jisuna nangonda hangli aidi thawai pi nang aigi kari pi aidi matam lele nang kari tawi
ꯑꯩꯅ ꯊꯥꯗꯣꯛꯂꯝꯃꯤ ꯅꯪ ꯀꯔꯤ ꯊꯥꯗꯣꯛꯏ? ꯅꯪꯒꯤꯗꯃꯛ ꯈꯥꯡꯉꯤ ꯅꯪ ꯀꯔꯤ ꯈꯥꯡꯉꯤ? ꯅꯉꯣꯟꯗ ꯄꯨꯔꯛꯄꯤ ꯅꯪ ꯀꯔꯤ ꯄꯨꯔꯛꯏ? ꯃꯔꯤꯁꯨꯕ ꯑꯃꯁꯨꯡ ꯏꯂꯣꯏꯕꯗ ꯖꯤꯁꯨꯅ ꯄꯥꯝꯖꯕ ꯄꯣꯠ ꯄꯤꯕꯁꯤ ꯃꯥꯒꯤ ꯃꯇꯤꯛ ꯃꯉꯥꯜ ꯍꯦꯟꯒꯠꯅꯕꯅꯤ꯫ ꯖꯤꯁꯨꯅ ꯄꯥꯝꯖꯈꯤꯕ ꯑꯗꯨ ꯁꯅꯥ ꯂꯨꯄꯥ ꯂꯟ ꯊꯨꯝ ꯅꯠꯇꯦ, ꯂꯣꯂꯥꯅꯤ, ꯂꯣꯂꯥ ꯃꯆꯥꯅꯤ꯫ ꯃꯁꯤ ꯃꯥꯅ ꯈꯣꯡꯅ ꯆꯠꯅꯤꯡꯗꯕꯒꯤ ꯃꯔꯝꯅ ꯅꯠꯇꯦ꯫ ꯖꯦꯔꯨꯁꯂꯦꯝ ꯌꯧꯒꯗꯕ ꯀꯤꯂꯣꯃꯤꯇꯔ 3 ꯉꯥꯏꯔꯕꯅꯤ꯫ ꯄꯦꯂꯦꯁꯇꯥꯏꯟꯒꯤ ꯈꯥ ꯋꯥꯡ ꯅꯣꯡꯄꯣꯛ ꯅꯣꯡꯆꯨꯞ ꯈꯣꯡꯅ ꯆꯠꯇꯨꯅ ꯑꯐꯕ ꯄꯥꯎ ꯁꯟꯗꯣꯛꯈꯤꯕ ꯑꯩꯈꯣꯏꯒꯤ ꯄ꯭ꯔꯚꯨꯅꯤ꯫ ꯈꯣꯡꯅ ꯆꯠꯅꯤꯡꯂꯣꯏꯗꯕꯒꯤ ꯃꯔꯝ ꯂꯩꯇꯦ꯫ ꯃꯥꯅ ꯈꯣꯡꯅ ꯆꯠꯅꯤꯡꯗꯕꯒꯤ ꯍꯥꯏꯕ ꯑꯣꯏꯔꯕꯗꯤ ꯁꯒꯣꯜ ꯁꯥꯃꯨ ꯄꯨꯔꯛꯎ ꯍꯥꯏꯔꯝꯒꯗꯕꯅꯤ꯫ ꯑꯗꯨꯕꯨ ꯃꯥꯅ ꯄꯥꯝꯂꯤꯕꯁꯤꯗꯤ ꯂꯣꯂꯥ ꯃꯆꯥꯅꯤ꯫ ꯂꯣꯂꯥꯗꯤ ꯌꯥꯝꯅ ꯏꯪ ꯇꯞꯄ ꯁꯥꯅꯤ꯫ ꯖꯤꯁꯨꯅ ꯂꯣꯂꯥꯕꯨ ꯄꯥꯝꯖꯕꯁꯤꯅ ꯃꯥꯒꯤ ꯅꯣꯂꯨꯛꯄ ꯑꯗꯨꯕꯨ ꯈꯪꯍꯜꯂꯤ꯫ ꯃꯥꯗꯤ ꯏꯪꯊꯕꯒꯤ ꯅꯤꯡꯊꯧꯔꯦꯜꯅꯤ ꯍꯥꯏꯕ ꯎꯠꯂꯤ꯫ ꯃꯥꯒꯤ ꯅꯤꯡꯊꯧ ꯂꯩꯕꯥꯛꯇꯤ ꯇꯥꯏꯕꯪ ꯄꯥꯟꯕꯒꯤ ꯑꯣꯏꯕ ꯅꯤꯡꯊꯧ ꯂꯩꯕꯥꯛ ꯅꯠꯇꯦ, ꯏꯪꯊꯕꯒꯤ ꯅꯤꯡꯊꯧ ꯂꯩꯕꯥꯛꯅꯤ꯫ ꯇꯥꯏꯕꯪ ꯄꯥꯟ ꯑꯁꯤꯗ ꯏꯪꯊꯕ ꯂꯩꯇꯦ, ꯏꯪꯊꯕꯗꯤ ꯖꯤꯁꯨꯗ ꯂꯩ꯫ ꯃꯍꯥꯛꯅ ꯍꯥꯏ, ꯏꯪꯊꯕ ꯑꯩꯅ ꯅꯈꯣꯏꯗ ꯊꯝꯂꯝꯃꯤ, ꯑꯩꯒꯤ ꯏꯪꯊꯕ ꯑꯩꯅ ꯅꯈꯣꯏꯗ ꯄꯤꯕꯤ꯫ ꯇꯥꯏꯕꯪ ꯄꯥꯟꯕꯅ ꯄꯤꯕꯒꯨꯝꯅ ꯑꯩꯅ ꯅꯈꯣꯏꯗ ꯄꯤꯕꯤꯗꯦ꯫ ꯅꯪꯅ ꯉꯁꯤ ꯖꯤꯁꯨꯒꯤ ꯃꯊꯧ ꯇꯥꯕ ꯄꯣꯠ ꯑꯗꯨ ꯄꯤꯔꯕꯗꯤ ꯅꯪꯒꯤꯗꯃꯛ ꯃꯥꯒꯤ ꯃꯇꯤꯛ ꯃꯉꯥꯜ ꯍꯦꯟꯒꯠꯀꯅꯤ꯫ ꯄꯤꯗ꯭ꯔꯒꯅ ꯅꯪꯒꯤꯗꯃꯛ ꯁꯩꯇꯥꯟꯒꯤ ꯃꯇꯤꯛ ꯃꯉꯥꯜ ꯍꯦꯟꯒꯠꯀꯅꯤ꯫ ꯀꯅꯥꯅ ꯃꯇꯤꯛ ꯃꯉꯥꯜ ꯍꯦꯟꯕ ꯅꯍꯥꯛꯅ ꯄꯥꯝꯃꯤ? ꯅꯪꯅ ꯇꯥꯏ ꯆꯨꯝꯅ ꯄꯤꯔꯕꯗꯤ ꯃꯗꯨ ꯖꯤꯁꯨꯒꯤꯗꯃꯛ ꯀꯥꯟꯅꯕꯅꯤ, ꯃꯗꯨꯅ ꯃꯥꯒꯤ ꯃꯇꯤꯛ ꯃꯉꯥꯜ ꯆꯥꯎꯍꯟꯒꯅꯤ꯫ ꯅꯪꯅ ꯅꯪꯒꯤ ꯂꯩꯖꯕ ꯑꯗꯨ ꯊꯃꯣꯏ ꯁꯦꯡꯅ ꯀꯠꯆꯔꯕꯗꯤ ꯃꯗꯨ ꯖꯤꯁꯨꯒꯤꯗꯃꯛ ꯀꯥꯟꯅꯕꯅꯤ, ꯃꯗꯨꯅ ꯃꯥꯒꯤ ꯃꯇꯤꯛ ꯃꯉꯥꯜ ꯆꯥꯎꯍꯟꯒꯅꯤ꯫ ꯅꯪꯅ ꯅꯪꯒꯤ ꯄꯨꯟꯁꯤꯕꯨ ꯃꯥꯒꯤꯗꯃꯛ ꯀꯠꯊꯣꯛꯆꯕ ꯑꯗꯨ ꯖꯤꯁꯨꯒꯤꯗꯃꯛ ꯀꯥꯟꯅꯕꯅꯤ, ꯃꯗꯨꯗ ꯃꯥꯒꯤ ꯃꯇꯤꯛ ꯃꯉꯥꯜ ꯆꯥꯎꯍꯟꯒꯅꯤ꯫ ꯖꯤꯁꯨꯅ ꯂꯣꯂꯥ ꯃꯆꯥ ꯄꯥꯝꯃꯤ, ꯅꯍꯥꯛꯅ ꯄꯤꯒꯗꯧꯔꯤꯕ꯭ꯔꯥ? ꯏꯁꯣꯔꯅ ꯃꯥꯒꯤ ꯋꯥꯍꯩꯕꯨ ꯊꯧꯖꯥꯟꯕꯤꯔꯁꯅꯨ꯫ ꯑꯥꯃꯦꯟ꯫